ꯆꯨꯝꯅ ꯁꯨꯝ ꯈꯪꯅꯕꯅꯤ. ꯆꯨꯝꯅ ꯁꯨꯝ ꯈꯪꯅꯕꯗꯨ ꯂꯩꯁꯥꯕꯤ ꯃꯈꯨꯠ ꯄꯥꯏꯔ ꯆꯤꯟ ꯇꯩꯊꯣꯛ ꯌꯥꯕ꯭ꯔꯣ? ꯍꯥ? ꯀꯣꯝꯕꯤꯔꯩꯁꯦ ꯑꯩꯅ ꯅꯍꯥꯟ ꯆꯦꯜꯂꯨꯔꯦꯁꯦ ꯅꯪ ꯇꯥꯗ꯭ꯔꯥ? ꯑꯩ ꯇꯥꯖꯗꯦꯕꯣ. ꯑꯩꯒ ꯂꯨꯍꯣꯡꯗꯣꯔꯝꯅꯤ. 이세이 장난 빨라 방답들이 마땅 그래 얘 덕분에 홀라마다기 누피 꼬이게 하지네 누피두기 히스토리 안 되게답니 낭까리게 지대 아 고문해 고모 고모 낭기 사고온지 형식 맛도 가가 기지도 올라 요로라 어두 하이드 와네. 그이노 하이드 보. 하이드 왜 되겠노 깜짝아 그이노 뜨시보. 사탄 몰라 그거는 내가 퍼부라 하 내가 퍼부라 오빠 아스탄트 카모 헤이 이반이 정신아 까이노 이반이 잣배야 먹나 대하빈이 쩔로 가클로. 야돼 굿바이 밤새다 찡그다봐 얌부 ꯑꯩꯈꯣꯏ ꯆꯦꯁꯦ ꯃꯇꯝ ꯆꯥꯅ ꯊꯤꯟꯕꯤꯔꯛꯎꯀꯣ ꯊꯤꯜꯂꯛꯀꯅꯤꯗ. ꯆꯦ ꯒꯨꯗ ꯂꯛ ꯇꯥꯃꯣ ꯍꯜꯂꯛꯑꯅꯤꯅꯅꯦ ꯏꯃꯥꯅ ꯆꯥꯟꯁ ꯄꯤꯔꯝꯃꯤꯕ ꯃꯁꯤ ꯑꯉꯥꯡꯁꯤꯡꯗꯣ. Hello? Ayum yore. Nungari. Injang ro. Ichang ni magan ahong bijari. Hoy ni, kuya nu nunda ba. Chagro. Yagi droge. Hayeng mag. Hoy lagi. Sorry da. Hoy. Bye. ꯀꯅꯥꯒꯅꯣ ꯐꯣꯟ ꯇꯧꯅꯩꯗꯨꯕꯣ 이만하분이다. ꯅꯃꯥꯟꯅꯕ ꯅꯠꯇꯦꯗ ꯈꯣꯟꯖꯦꯜꯗꯣ ꯅꯨꯄꯤꯒꯤ ꯃꯈꯣꯟꯅꯦ 아이게 콜레스 때문에 이만하분이미. 이스 ꯍꯧꯖꯤꯛꯅ ꯅꯪꯒ ꯀꯣꯏꯅꯩꯕ 그놈 해. 꼬야디. 좀 뭐이 사람니. ꯀꯩꯁꯨ ꯆꯨꯝꯗꯦ ꯅꯪ ꯋꯥꯔꯤ ꯈꯨꯁꯥꯗꯣ ꯍꯌꯦꯡ ꯂꯥꯛꯀꯦ ꯍꯥꯏꯈ꯭ꯔꯤꯗꯨꯅ ꯀꯩꯒꯤ 마나 운동 꾸이래 딱 사람 잡으면서 할뻔하게 들어게. 그다이 폰도 필요 ꯑꯩ ꯇꯧꯒꯦ 그게. ꯑꯩꯒ ꯋꯥꯔꯤ ꯁꯥꯟꯅꯒꯦꯕ 저래. ꯅꯪꯒꯤ ꯅꯆꯟꯅꯨꯄꯤꯅꯦ ꯍꯥꯏꯒꯦꯕ 아스까지 그 눈은 강도고. ꯅꯪ ꯅꯆꯟꯅꯨꯄꯤꯅꯦ ꯍꯥꯏꯒꯦꯕ ꯑꯩ ꯍꯥꯏꯒꯦꯕ 야로이봐. 그스 ꯇꯧꯔꯣꯏꯕ ꯑꯩ ꯍꯥꯏꯒꯦꯕ ꯅꯪ ꯅꯆꯟꯅꯨꯄꯤꯅꯦ ꯍꯥꯏꯒꯦꯕ ꯑꯩ ꯍꯥꯏꯒꯦꯕ 야로이미. ꯑꯩ ꯆꯠꯈ꯭ꯔꯅꯤ 이스. 내가 지대봐. ꯌꯨꯝ ꯂꯩꯇꯕꯅꯤ나 ꯒꯥꯔꯤ ꯃꯃꯥꯡꯗꯔ ꯀꯩꯅꯣꯝ ꯆꯣꯡꯁꯜꯂꯒ ꯁꯤꯈ꯭ꯔꯅꯤ 아이엠 타서 와라. 제제 러오세. 러로. 떠오러봐. ꯇꯧꯔꯣꯏ 해. 나이 고함네. 얘마, ꯀꯩ ꯍꯥꯏꯒꯦ ꯅꯪꯕꯨ ꯆꯥꯛ ꯂꯣꯏꯔꯕꯣ? ꯂꯣꯏꯔꯦ ꯏꯃꯥ ꯅꯆꯦꯁꯤꯕꯨ ꯃꯁꯥ ꯉꯝꯗ꯭ꯔꯕ ꯇꯨꯝꯗꯅ ꯂꯩꯔꯤꯁꯤꯕꯣ? 이채기세 마사 ꯉꯝꯗꯕ ꯃꯥꯟꯗꯦ ꯑꯩꯅ ꯍꯧꯗꯣꯛꯑꯝꯃꯕꯅꯤ ꯆꯥꯛꯁꯨ ꯆꯥꯔꯣꯏ ꯍꯥꯏ ꯑꯩꯈꯣꯏ ꯇꯥꯃꯣꯒ ꯁꯥꯎꯅꯕ ꯃꯥꯜꯂꯤ ꯑꯅꯤꯁꯤꯁꯨꯅꯦ ꯁꯥꯎꯅꯈ꯭ꯔ ꯄꯣꯠꯅꯤ. ꯁꯥꯎꯅꯗꯅꯕ ꯊꯕꯛꯇꯤ ꯏꯃꯥꯅ ꯁꯤꯟꯕꯤꯗ꯭ꯔꯦꯗꯅ ꯑꯩꯅ ꯀꯃꯥꯏꯅ ꯁꯤꯜꯂꯨꯗꯣꯏꯅꯣ? ꯍꯣ ꯂꯨꯍꯣꯡꯊꯣꯛꯄꯤꯔꯣ 그러면 하세요. 아이 오빠한테 그러겠어. ꯅꯪ ꯑꯩꯉꯣꯟꯗ ꯌꯥꯝ ꯋꯥꯍꯜꯂꯒ ꯅꯪ ꯌꯥꯝ ꯅꯨꯡꯉꯥꯏꯕ꯭ꯔꯥꯕ 능시비 냉이 습담도다. 아이디 무슨 그래. ꯑꯩ ꯀꯌꯥꯝ ꯆꯥꯏ ꯈꯪꯕ꯭ꯔꯥ 아som 예문을 내는 게 미품 모는데. ꯍꯟꯗꯛ ꯑꯃꯨꯛ ꯍꯦꯛ ꯐꯣꯟ ꯇꯧꯔꯛꯑꯕ ꯑꯩꯅ ꯀꯩꯗꯧꯒꯦ ꯌꯦꯡꯉꯣꯕ ꯊꯥꯡꯅ ꯅꯕꯨꯛꯇꯣ ꯆꯥꯛ ꯊꯤꯟꯗꯠꯀꯗꯕꯅꯦ 말엠시다. 능 무시가 굴리란 거더라. ꯅꯃꯤꯠꯇꯣ ꯍꯦꯛ ꯆꯣꯏꯔꯕ ꯀꯣꯊꯣꯛꯀꯗꯕꯅꯤ ꯅꯪ ꯅꯃꯤꯠꯇꯣ ꯅꯪ ꯈꯪꯉꯣ ꯅꯪ 봄이나고 지기 맛복다. 사면에 지부가 맘다다. 헤이! 나 군에! 老ဖမလား 이마 ngasi meeting지부 ꯀꯌꯥꯝ ꯂꯨꯕꯖꯥꯠꯅꯣ ꯆꯥꯛꯇꯣ ꯈꯟꯅ ꯌꯥꯕꯗꯨꯕꯨ ꯍꯩ ꯆꯥꯗ꯭ꯔꯤꯉꯩꯗ ꯈꯟꯅꯗꯕ ꯌꯥꯗꯕꯅꯤ. ꯌꯥꯝ ꯂꯨꯈ꯭ꯔꯖꯥꯠꯅꯤ. ꯀꯨꯞꯅ ꯈꯟꯅꯗ ꯌꯥꯗꯅ ꯀꯧꯔꯤꯃꯤꯅꯦ. ꯋꯥꯐꯝꯁꯦ ꯑꯇꯣꯞꯄ ꯃꯤ ꯌꯥꯎꯕꯩ ꯀꯥꯟꯅꯕ ꯂꯩꯇꯦꯀꯣ. ꯉꯁꯤ ꯈꯟꯅꯔꯤꯕꯁꯤꯅꯅꯦ ꯑꯔꯣꯏꯕ ꯑꯣꯏꯁꯤ. ꯄꯥꯎꯁꯤ ꯇꯥꯕꯗ ꯅꯪ ꯄꯥꯕꯨꯡꯅ ꯍꯦꯟꯅ ꯍꯔꯥꯎꯗꯧꯔꯤꯅꯦ.
ꯑꯣ ꯑꯩꯈꯣꯏ ꯇꯥꯃꯣꯒ ꯑꯩꯈꯣꯏ ꯆꯦꯒ ꯂꯨꯍꯣꯡꯕꯩ ꯋꯥꯐꯝ ꯅꯠꯇ꯭ꯔꯣ ꯆꯠꯂꯣꯏ ꯃꯁꯤ ꯉꯥꯡꯁꯤꯃ ꯕꯦꯃꯥ ꯅꯪꯅ ꯀꯔꯤ ꯈꯜꯂꯤꯕ ꯏꯆꯥꯒꯤ ꯃꯣꯠ ꯑꯝꯇꯗꯤ ꯈꯪꯅꯤꯡꯉꯤꯗ 이제부디 꾸이라버니다 야닝바 ꯃꯁꯤ ꯀꯥꯏꯗꯅꯤ 따모자 할아버지 잉우네 ꯃꯁꯤ ꯅꯪꯒꯤ ꯍꯣꯝꯋꯥꯔꯛ